ꯑꯩꯒꯤ ꯚꯤꯗꯤꯑꯣ ꯌꯦꯡꯕꯤꯔꯤꯕ ꯈꯨꯗꯤꯡꯃꯛ ꯊꯥꯒꯠꯆꯔꯤ ꯑꯗꯣ ꯃꯌꯥꯝ ꯉꯁꯤꯗꯤ ꯇ꯭ꯔꯦꯟ ꯌꯥꯝ ꯊꯤꯅ ꯌꯥꯝꯃꯦ ꯃꯌꯥꯝ ꯑꯩꯅ ꯆꯥꯗꯣꯏꯁꯦ ꯁꯤꯁꯦ ꯆꯤꯀꯟ ꯕ꯭ꯔꯦꯁꯅꯦꯕꯀꯣ ꯑꯗꯨꯗꯨꯒ ꯁꯤꯁꯤꯅ ꯁꯤꯔꯥꯔꯥꯈꯣꯡꯒ ꯀꯔꯦꯟ ꯅꯨꯗꯜꯁꯇꯣ ꯑꯗꯨꯒ ꯍꯧꯕꯅꯦ ꯌꯦꯔꯨꯝ ꯂꯩꯔꯦ ꯃꯌꯥꯝꯁꯤ ꯁꯟ ꯊꯣꯡꯕꯅꯤꯀꯣ ꯁꯤꯅ ꯃꯤꯅ ꯄꯤꯔꯛꯏ ꯑꯗꯒꯤꯅ ꯀꯩꯕ ꯑꯃꯦꯠꯄꯒ ꯎꯠꯂꯝꯒꯦ ꯁꯟ ꯊꯣꯡꯕ ꯃꯍꯤ ꯍꯩꯖꯜꯂ ꯆꯥꯕꯗꯣ ꯌꯥꯝ ꯍꯥꯎꯕꯅꯦꯕ ꯃꯁꯥꯅ ꯀꯌꯥ ꯑꯃ ꯌꯥꯎꯔꯤꯕ ꯃꯣꯁꯄꯦ ꯄꯨꯗꯣ ꯂꯥꯛꯆꯔꯦ ꯍꯥꯏꯔꯤꯕꯁꯤ ꯀꯧꯁꯥꯅꯤ ꯃꯨꯈꯔꯖꯤꯅꯁꯨ ꯁꯔꯨꯛ ꯌꯥꯔꯤ ꯍꯧꯖꯤꯛꯃꯛ ꯆꯪꯕꯤꯔꯒ ꯐ꯭ꯔꯤ ꯁ꯭ꯄꯤꯟꯁꯨ ꯐꯪꯕꯤꯔꯣ ꯆꯥꯝꯃꯒꯤ ꯗꯥꯎꯟꯂꯣꯗ ꯇꯧꯕ ꯃꯇꯝꯗ ꯂꯨꯄꯥ 200 ꯑꯃꯁꯨ ꯐꯪꯕꯤꯔꯣ ꯐꯦꯁꯕꯨꯛꯇ ꯔꯤꯚ꯭ꯌꯨ ꯄꯤꯕ ꯃꯇꯝꯗ ꯂꯨꯄꯥ 200 ꯑꯃꯁꯨ ꯐꯪꯕꯤꯔꯣ ꯅꯨꯃꯤꯠ ꯈꯨꯗꯤꯡꯒꯤ ꯆꯪꯕꯤꯔꯒ ꯐ꯭री स्पिन ꯑꯗꯨꯝ ꯐꯪꯕꯤꯔꯣ ꯁꯦꯜ ꯍꯥꯞꯇꯣꯛ ꯍꯥꯞꯆꯤꯟꯒꯤꯗꯤ UPI ꯅꯠꯇ꯭ꯔꯒ ꯕꯦꯡक ꯇ꯭ꯔꯥꯟꯁꯐꯔ ꯑꯗꯨꯝ ꯇꯧꯕ ꯌꯥꯔꯦ ꯃꯔꯨꯞꯁꯤꯡꯗ ꯏꯟꯚꯥꯏꯠ ꯇꯧꯕ ꯃꯇꯝꯗ 1,200ꯁꯨ ꯐꯪꯕ ꯌꯥꯔꯤ बर्थडे गिफ्ट ओइना 2,200 मुक्सु फंगबा यारी अदुगा एफिलिएट तौरगना कमीशन से तंखाई फंगनी दुन हारिबदो लिंक तो कमेंट ता पिन तौदुना थमजरमगे डाउनलोड तौरगा सनबो अदुनि मैम चाबा होरगे अदुगा मैमना ममांग वीडियो दा आई इनाउपीगा वीडियो मनमिनबदा कमेंट नुशीबा फजा मैम पिबिरकपगी थैंक यू सो मच अदो मैम चाबा होरगे चाबा होद्रिगांदा मैम अगी चनुरा अकाउंट गा चुनी लेबा अकाउंट मैम फॉलो तौदब यावदारी तौबिरमो अदैदे यावरिसे फीने निंगो साखोबा कुइद्रेदुनाने याम मैसिव ऑफर अमा तौगनीबको अचौबा ऑफर अमा तौदोइने अदा मैम अपाम यावदा स्क्रीनशॉट टा थाजनबिरो अदुगा मैम फॉलो तौबस कागनो अपाम मंगै दम ऑर्डर शिनबिरो मैम चाबा होरगे नाका थोअलमके खुदनगा चानिंगदा सिबु नूडल्स लवर खैगी याय हावे खुदना होनजरगे सन थोंबा मही हाउइड्रो सिबो मैम नूडल्स की सन थोंबा तीना चानाबने बाइट फसबी सन थोंबा नूडल्स का लेटस का
ꯁꯤꯡꯖꯨꯒ ꯅꯨꯗꯜꯁꯀ ꯍꯥꯎꯕ꯭ꯔꯥ ꯌꯦꯡꯒꯦ. 맛있었죠. ꯃꯌꯥꯝ ꯁꯟ ꯃꯍꯤꯒ ꯅꯨꯗꯜꯁꯀ ꯗꯥꯎ ꯌꯥꯔꯦ. ꯁꯟ ꯊꯣꯡꯕ ꯆꯥꯅꯤꯡ ꯂꯩꯔꯝꯕꯅꯦꯕ ꯑꯗꯨꯕꯨ ꯆꯥꯔꯦ. 치킨이 슈아이즈는 꽤 하와이네. beef thơm nhá, màu sao bạn? ꯌꯥꯝꯅ ꯑꯩꯒꯤ ꯚꯤꯗꯤꯑꯣ ꯃꯃꯥꯡꯒꯤ ꯏꯅꯥꯎꯄꯤ ꯑꯃꯒ ꯆꯥꯃꯤꯟꯅꯕꯗꯣ ꯌꯥꯝꯅ ꯇꯣꯏꯅ ꯀꯃꯦꯟ ꯇꯧꯕꯤꯔꯛꯄꯁꯦ ꯑꯩꯒ ꯄꯣꯛꯃꯤꯟꯅꯕ꯭ꯔꯥꯅ ꯃꯌꯥꯝ ꯍꯪꯉꯛꯑꯦꯕꯀꯣ. ꯃꯌꯥꯝ ꯚꯤꯗꯤꯑꯣꯗꯣ ꯐꯖꯅ ꯂꯣꯏ ꯐꯥꯎ ꯌꯦꯡꯕꯤꯌꯣꯕ. ꯑꯩꯒ ꯍꯦꯛ ꯄꯣꯛꯃꯤꯟꯅꯕꯗꯤ ꯅꯠꯇꯦꯕ, ꯑꯗꯣ ꯏꯅꯥꯎꯄꯤꯗꯤ ꯑꯗꯣ ꯀꯃꯦꯟ ꯄꯤꯕꯤꯔꯛꯄꯩꯗꯤ ꯌꯥꯝ ꯅꯨꯡꯉꯥꯏꯖꯩꯗ. ꯁꯤ ꯋꯥꯁꯦ ꯍꯥꯏꯔꯨꯒꯦꯗ. ꯑꯩ ꯈꯛꯇ ꯅꯠꯇꯅꯀꯣ, ꯑꯩꯅ ꯁꯨꯃꯥꯏꯅ ꯑꯩ ꯁꯤ ꯋꯥꯁꯦ ꯍꯥꯏꯔꯣꯏꯒꯦꯗꯅ ꯍꯥꯏꯕꯁꯦ ꯑꯃꯨꯛ ꯍꯥꯞꯀꯦ ꯈꯜꯂꯛꯑꯦꯕ. ꯑꯗꯨꯃꯥꯏꯅ ꯇꯧꯕ ꯃꯌꯥꯝ ꯌꯥꯎꯔꯝꯗꯣꯏꯅꯦꯕ. ꯋꯥꯗꯤ ꯍꯥꯏꯒꯦꯕ, ꯑꯗꯨꯒ ꯍꯥꯏꯔꯔꯣꯏꯒꯦ ꯀꯥꯏꯅ ꯈꯜꯂꯛꯄꯀꯣ. ꯍꯥꯏꯗꯤ ꯍꯧꯖꯤꯛꯀꯤꯗꯣ ꯁꯨꯝ ꯃꯤꯅ ꯅꯨꯡꯉꯥꯏꯈꯤꯔꯣꯏꯗ꯭ꯔꯅ ꯑꯃꯨꯛ ꯈꯜꯂꯛꯄꯤꯗꯨꯅꯦꯕ ꯇꯧꯔꯤꯁꯦ. ꯍꯥꯏꯕꯗꯤ ꯚꯤꯗꯤꯑꯣ ꯂꯣꯏ ꯐꯥꯎ ꯌꯦꯡꯕꯤꯌꯣ ꯍꯥꯏꯖꯕ ꯈꯛꯇꯪꯅꯦꯕꯀꯣ. ꯂꯣꯏꯗ꯭ꯔꯤꯉꯩꯗ ꯄꯪꯍꯪ ꯍꯪꯉꯛꯄꯗꯣ ꯀꯩꯁꯨ ꯀꯥꯏꯗꯦꯕꯀꯣ ꯃꯌꯥꯝ. ꯍꯥꯏꯗꯤ ꯀꯃꯦꯟ ꯄꯤꯅꯤꯡꯕꯅ ꯍꯥꯟꯕꯒꯤ ꯑꯩꯈꯣꯏꯕꯨ ꯇꯁꯦꯡꯅ ꯑꯃꯨꯛ ꯅꯨꯡꯁꯤꯃꯟꯕꯅ ꯑꯣꯔ ꯀꯃꯦꯟ ꯄꯤꯅꯤꯡꯃꯟꯕꯅ ꯍꯥꯟꯕꯒꯤ ꯑꯣꯏꯔꯝꯕꯁꯨ ꯌꯥꯏꯑꯕꯀꯣ. ꯅꯨꯗꯜ ꯆꯥꯔꯤꯅꯦ.
ꯌꯥꯝ ꯉꯁꯤꯗꯤ ꯈꯗꯥꯡ ꯆꯣꯛꯊꯩ ꯑꯗꯨꯝ ꯂꯦꯞꯇꯕꯤꯗ ꯁꯥꯏꯕꯩ ꯍꯥꯎꯋꯦ ꯍꯥꯎ ꯌꯥꯝ ꯆꯤꯛꯀꯟꯁꯦ ꯈꯥꯛꯆꯔꯒꯦ ꯂꯦꯝꯖꯔꯁꯅꯨ ꯁꯨꯞꯁꯦ ꯍꯥꯎꯈꯤꯕꯅꯦ ꯊꯨꯝꯗꯤ ꯈꯤꯇꯪ ꯀꯜꯂꯦ ꯍꯥꯎꯕ ꯃꯌꯥꯝꯁꯤꯅꯅꯦ ꯁꯨꯞꯀꯤ ꯑꯍꯥꯎꯕꯒ ꯃꯩꯔꯥꯛ ꯆꯝꯊꯈꯤꯕꯗꯣ ꯑꯗꯣ ꯍꯥꯎꯗꯤ ꯍꯥꯎꯋꯦ ꯆꯝꯕꯅ ꯅꯨꯡꯉꯥꯏꯌꯦꯕ ꯊꯥꯎ ꯇꯞꯇ ꯆꯥꯊꯣꯛꯑ ꯆꯝꯕꯅ ꯅꯨꯡꯉꯥꯏ ꯑꯗꯨꯗꯤ ꯃꯌꯥꯝ ꯚꯤꯗꯤꯑꯣ ꯂꯣꯏꯁꯤꯜꯂꯒꯦ ꯃꯊꯪ ꯚꯤꯗꯤꯑꯣ ꯊꯦꯡꯅꯔꯁꯦ